ꯍꯥꯏ ꯃꯌꯥꯝ, ꯉꯁꯤꯁꯨ ꯇꯥꯏꯝ ꯑꯦꯟ the ꯋꯥꯔꯛꯀꯤ ꯀꯣꯏꯁꯟ ꯑꯃ ꯄꯨꯗꯨꯅ ꯂꯥꯛꯏꯀꯣ꯫ ꯍꯥꯏꯔꯤꯕ ꯀꯣꯏꯁꯟꯁꯤ ꯑꯉꯥꯡ ꯑꯃꯅ ꯊꯥꯕꯤꯔꯛꯄꯅꯤ꯫ ꯑꯗꯣ ꯑꯩꯅ ꯍꯥꯏꯒꯗꯕꯗꯤ, ꯑꯩꯅ ꯑꯦꯛꯁꯄ꯭ꯂꯦꯟ ꯇꯧꯔꯤꯕꯁꯤ ꯀꯩꯒꯨꯝꯕ ꯅꯈꯣꯏꯗ ꯍꯦꯜꯞꯐꯨꯜ ꯑꯣꯏꯔꯒꯗꯤ ꯂꯥꯏꯛ ꯇꯧꯕꯤꯌꯨ, ꯁꯕꯁꯀ꯭ꯔꯥꯏꯕ ꯇꯧꯕꯤꯌꯨꯀꯣ꯫ ꯑꯗꯨꯒ ꯅꯈꯣꯏꯅ ꯄꯥꯝꯕ ꯀꯣꯏꯁꯟ ꯂꯩꯔꯒꯁꯨ ꯑꯩꯉꯣꯟꯗ ꯑꯗꯨꯝ ꯊꯥꯕꯤꯔꯛꯎ, ꯀꯩꯁꯨ ꯀꯥꯏꯗꯦ, ꯑꯩ ꯑꯗꯨꯝ ꯑꯞꯂꯣꯗ ꯇꯧꯔꯛꯀꯦ ꯑꯍꯣꯠꯄꯗꯨ, ꯚꯤꯗꯤꯑꯣꯗꯨ꯫ ꯁꯣ, ꯉꯁꯤ ꯄꯨꯔꯛꯏꯕ ꯀꯣꯏꯁꯟꯁꯤ ꯑꯇꯩ ꯅꯠꯇꯦ꯫ ꯑꯍꯥꯟꯕꯗ ꯀꯣꯏꯁꯟꯁꯤ ꯄꯥꯒꯦꯀꯣ꯫ A can do one third of a work in the 15 days. B can do 75% of the same work in the 18 days. And the C can do the same work in the 36 days. And the B and the C work together for 8 days. In how many days will A alone complete the remaining work ꯍꯥꯏꯕꯅꯤ꯫ ꯑꯍꯥꯟꯕꯗ ꯑꯩꯈꯣꯏꯅ ꯈꯪꯒꯗꯕꯗꯤ ꯊꯕꯛ ꯑꯃ ꯂꯩꯔꯦ꯫ ꯊꯕꯛꯁꯤꯒꯤ ꯃꯆꯦꯠ ꯑꯃ, ꯋꯥꯟ ꯊꯥꯔꯠ ꯁꯨꯕꯗ, Aꯁꯤꯅ ꯋꯥꯟ ꯊꯥꯔꯠ ꯁꯨꯕꯗ 15 ꯗꯦꯖ, ꯋꯥꯟ ꯊꯥꯔꯠ ꯍꯥꯏꯕꯁꯤ ꯂꯩꯔꯦꯀꯣ, 15 ꯗꯦꯖꯅꯤ꯫ Aꯒꯤꯁꯤ ꯁꯤꯗ ꯑꯃ A ꯍꯥꯏꯕ ꯑꯃ ꯂꯩꯔꯦ, ꯈꯪꯒꯗꯕ꯫ ꯑꯗꯒꯤ B can do the 75% of the same work, ꯍꯥꯏꯕꯗꯤ Bꯁꯤꯅ ꯑꯃꯨꯛ 75%ꯁꯤ, ꯊꯕꯛꯇꯨꯒꯤ 75% ꯁꯨꯕꯗ 18 ꯗꯦꯖ ꯆꯪꯉꯦ ꯍꯥꯏꯔꯦ꯫ ꯑꯦꯟ C ꯑꯃꯨꯛ ꯂꯩꯔꯦ, C can do the same work, ꯍꯥꯏꯕꯗꯤ ꯍꯥꯏꯔꯤꯕ ꯊꯕꯛ ꯃꯆꯦꯠꯇꯨ C ꯃꯊꯟꯇꯅ ꯁꯨꯕ ꯃꯇꯝꯗꯅ 36 ꯗꯦꯖ ꯆꯪꯉꯦ ꯍꯥꯏꯔꯦ꯫ And B and C togetherꯅ ꯊꯕꯛ ꯃꯆꯦꯠꯇꯨ ꯁꯨꯕ ꯃꯇꯝꯗꯅ 8 ꯗꯦꯖ ꯍꯥꯏꯔꯦ꯫ ꯑꯗꯨ ꯑꯣꯏꯇꯥꯔꯒꯗꯤ ꯊꯕꯛꯇꯨꯒꯤ ꯃꯄꯨꯝꯗꯨꯒꯤ ꯑꯔꯦꯝꯕꯗꯨ, ꯃꯣꯏꯅ ꯁꯨꯈꯤꯕꯗꯨꯒꯤ ꯑꯔꯦꯝꯕꯗꯨ A ꯃꯊꯟꯇꯅ ꯁꯨ ꯇꯥꯔꯗꯤ ꯔꯤꯃꯦꯅꯤꯡ ꯋꯥꯔꯛꯇꯨ ꯀꯌꯥꯅꯤ ꯆꯪꯒꯗꯒꯦꯅ ꯍꯥꯏꯕꯅꯤ, ꯄꯨꯊꯣꯛꯑꯣ ꯍꯥꯏꯕꯅꯤ, ꯄꯨꯊꯣꯛꯑꯣ ꯍꯥꯏꯕꯅꯤꯀꯣ꯫ ꯃꯁꯤꯗ ꯑꯩꯈꯣꯏꯅ ꯑꯩꯈꯣꯏꯒꯤ ꯀꯣꯏꯁꯟꯁꯤꯗ ꯏꯟꯚꯣꯜꯞ ꯇꯧꯔꯤꯕꯁꯤ ꯅꯣꯏꯅ ꯈꯪꯒꯗꯕꯁꯤ ꯃꯤ ꯑꯍꯨꯝꯅꯤ, ꯑꯍꯨꯝ ꯃꯤ ꯄꯤꯔꯝꯗꯕꯩ ꯋꯥꯅꯤ꯫ A ꯍꯥꯏꯕ ꯑꯃꯒ B ꯍꯥꯏꯕ ꯑꯃꯒ C ꯍꯥꯏꯕ ꯑꯃꯒ, ꯃꯈꯣꯏꯒꯤ ꯏꯐꯤꯁꯤꯌꯦꯟꯁꯤꯁꯦ ꯑꯩꯈꯣꯏ ꯄꯨꯊꯣꯛꯅꯕ ꯍꯥꯟꯅ ꯍꯣꯠꯅꯁꯤꯀꯣ꯫ ꯁꯨꯃꯥꯏꯅ ꯇꯧꯔꯁꯤ, ꯁꯤꯁꯦ ꯂꯩꯔꯦ꯫ ꯑꯗꯨ ꯑꯣꯏꯇꯥꯔꯒꯗꯤ A ꯍꯥꯏꯔꯤꯕꯁꯤꯅ 15 ꯗꯦꯖꯇ ꯉꯁꯥꯏ ꯊꯕꯛꯇꯨꯒꯤ ꯋꯥꯟ ꯊꯥꯔꯠ ꯍꯥꯏꯕꯅꯤ꯫ Aꯁꯤꯒꯤꯅꯤꯀꯣ ꯑꯍꯥꯟꯕ ꯈꯪꯉꯣ꯫ ꯑꯗꯨꯗꯤ ꯋꯥꯟ ꯊꯥꯔꯠ ꯍꯥꯏꯕꯅꯤ꯫ 15 ꯗꯦꯖꯇ ꯉꯁꯥꯏꯒꯤ ꯃꯥꯅ ꯉꯝꯃꯤꯁꯤ ꯋꯥꯟ ꯊꯥꯔꯠ ꯍꯥꯏꯇꯥꯔꯒꯗꯤ ꯊ꯭ꯔꯤ, ꯁꯔꯨꯛ ꯃꯔꯤ ꯊꯣꯛꯄꯒꯤ ꯁꯔꯨꯛ ꯑꯍꯨꯝ ꯍꯥꯏꯕꯅꯤ꯫ ꯍꯥꯏꯕꯗꯤ ꯑꯩꯈꯣꯏ ꯁꯤ ꯈꯪꯉꯣ, ꯋꯥꯟ ꯊꯥꯔꯠ, ꯇ꯭ꯋꯥꯏꯁ ꯀꯥꯏ ꯍꯥꯏꯔꯛꯄꯁꯤ ꯗꯣꯛꯇ ꯁꯝꯖꯤꯜꯂꯣꯕ꯫ ꯑꯩꯅ ꯍꯦꯛ ꯍꯥꯏꯕꯗꯣ, ꯑꯩ ꯍꯣꯠꯂꯤꯕꯁꯤ 5 ꯃꯥꯔꯛ ꯄꯤꯕ ꯑꯗꯨꯗꯨ ꯍꯣꯠꯄꯗꯤ ꯌꯥꯕ ꯅꯠꯇꯦ꯫ ꯁꯤ ꯁꯣꯔꯠ ꯐꯣꯔꯝ ꯄꯔꯤꯈꯥꯒꯤꯗꯃꯛꯇ ꯇꯥꯛꯄꯅꯤ ꯀꯣ꯫ ꯑꯦꯅꯤꯋꯦ, ꯉꯁꯥꯏꯒꯤ Aꯗꯨꯅ 15 ꯗꯦꯖꯇ ꯋꯥꯟ ꯊꯥꯔ ꯂꯣꯏ ꯍꯥꯏ ꯇꯥꯔꯗꯤ, ꯁꯔꯨꯛ ꯑꯍꯨꯝ, ꯃꯔꯤ ꯊꯣꯛꯄꯒꯤ ꯑꯍꯨꯝ ꯍꯥꯏꯕꯅꯤ, ꯑꯍꯨꯝꯅ ꯏꯟꯇꯨ ꯇꯧꯔꯣ꯫ ꯁꯤ ꯀꯌꯥ ꯇꯥꯔꯦ? ꯑꯗꯨ ꯑꯣꯏ ꯇꯥꯔꯗꯤ 45 ꯇꯥꯔꯦ꯫ ꯁꯤ ꯌꯥꯔꯦꯀꯣ, ꯅꯣꯏ ꯈꯪꯉꯦꯀꯣ? ꯁꯤꯒꯤ 45ꯁꯤ Aꯒꯤꯅꯦꯕ꯫ ꯑꯩꯈꯣꯏꯅ, ꯑꯩ ꯑꯦꯔꯣ ꯄꯤꯔ ꯄꯤꯔ ꯇꯥꯛꯑꯒꯦ꯫ ꯁꯤ 45 ꯁꯤ ꯂꯩꯔꯦ꯫ ꯁꯦꯀꯦꯟ, ꯁꯤ Aꯒꯤ ꯂꯣꯏꯈ꯭ꯔꯦ꯫ Bꯒꯤ ꯑꯃꯨꯛ ꯄꯨꯊꯣꯛꯑꯁꯦꯕ꯫ Bꯁꯤ ꯍꯥꯏꯔꯤꯕ ꯊꯕꯛ ꯑꯁꯤ ꯁꯤ ꯁꯨꯕꯁꯤ 18 ꯗꯦꯖꯇ ꯀꯩꯗꯧꯒꯦ ꯍꯥꯏꯕꯕꯨ 75% ꯍꯥꯏꯕꯅꯦꯕ꯫ 75% ꯍꯥꯏꯕꯅꯦꯕ꯫ Aꯒꯤꯁꯦ 75% ꯍꯥꯏꯕꯅꯦ꯫ ꯑꯗꯨ ꯏꯟꯇꯨ ꯇꯧꯒꯗꯕꯅꯦꯕ꯫ ꯑꯗꯨ ꯑꯣꯏꯇꯥꯔꯗꯤ 18 ꯏꯟꯇꯨ 100, 75ꯁꯤ ꯗꯤꯚꯥꯏꯠ ꯇꯧꯔꯣ꯫ ꯑꯗꯨ ꯑꯣꯏꯇꯥꯔꯗꯤ ꯃꯊꯛꯇ ꯀꯌꯥ ꯂꯥꯛꯑꯅꯤ? ꯉꯁꯥꯏꯒꯤ 18ꯒ 100ꯒ ꯏꯟꯇꯨ ꯇꯧꯔꯗꯤ 1800 ꯄ꯭ꯂꯁ 75꯫ ꯁꯤ ꯀꯠ ꯇꯧ ꯇꯥꯔꯒꯗꯤ ꯀꯌꯥ ꯇꯥꯔꯦ? 24꯫ ꯁꯣ, 24ꯁꯤ ꯀꯩꯅꯣꯅꯦꯕ? ꯉꯁꯥꯏ Bꯒꯤ, ꯉꯁꯥꯏꯒꯤ, ꯀꯩ ꯍꯥꯏꯇꯥꯔꯦ, ꯁꯦꯝ ꯋꯥꯛ ꯇꯪꯈꯥꯏꯗꯣ ꯆꯪꯕ ꯃꯇꯝꯗ Bꯒꯤ ꯆꯪꯕꯗꯣ, ꯉꯁꯥꯏꯒꯤ ꯑꯣꯚꯔꯑꯣꯜꯗꯣ ꯄꯨꯊꯣꯛꯄꯅꯦꯕꯀꯣ꯫ ꯉꯁꯥꯏꯅ Bꯒꯤꯅ ꯑꯃꯨꯛ 24ꯁꯤ ꯂꯩꯔꯦ꯫ ꯁꯤ Bꯒꯤꯅꯤ꯫ Cꯒꯤꯗꯤ ꯀꯩꯗꯧꯔꯦ? ꯀꯔꯤꯃꯨꯛ ꯄꯤꯔꯝꯗ꯭ꯔꯦ ꯃꯥꯗꯤ꯫ ꯋꯥꯟ ꯊꯥꯔꯁꯨ ꯍꯥꯏꯔꯝꯗ꯭ꯔꯦ, 75%ꯁꯨ ꯍꯥꯏꯔꯝꯗ꯭ꯔꯦ, ꯃꯥꯗꯤ ꯁ꯭ꯇ꯭ꯔꯦꯠꯇ 36꯫ ꯉꯁꯥꯏꯒꯤ Aꯒ Bꯒꯗꯤ ꯐ꯭ꯔꯦꯛꯁꯟ ꯄꯤꯔꯝꯕꯅꯤꯅ ꯉꯁꯥꯏꯒꯤ ꯃꯄꯨꯝꯗꯣ ꯑꯣꯟꯊꯣꯛꯄꯅꯦꯕ ꯑꯩꯈꯣꯏꯅ ꯍꯥꯟꯅ꯫ ꯑꯗꯨꯗꯨꯅ Cꯒꯤꯗꯤ ꯗꯥꯏꯔꯦꯛ 36 ꯄꯤꯔꯝꯃꯦ, Cꯒꯤꯗꯤ 36 ꯑꯅ ꯁꯤꯗ ꯄꯤꯔꯝꯃꯦ꯫ 36ꯁꯦ ꯑꯩꯈꯣꯏ ꯁꯨꯃꯥꯏꯅ ꯂꯧꯔꯣ꯫ ꯁꯤꯐꯥꯎꯃꯩ ꯄꯦꯖ ꯑꯃꯈꯛꯇꯗ ꯂꯩꯔꯦꯀꯣ꯫ ꯉꯁꯥꯏꯒꯤ Aꯁꯤ ꯐ꯭ꯔꯦꯛꯁꯟ ꯄꯤꯔꯝꯕꯅꯤ, Bꯁꯨ ꯐ꯭ꯔꯦꯛꯁꯟ ꯄꯤꯔꯝꯕꯅꯤ, Cꯒꯤꯗꯤ ꯐ꯭ꯔꯦꯛꯁꯟ ꯄꯤꯔꯝꯗ꯭ꯔꯦꯕ, 36 ꯗꯥꯏꯔꯦꯛ ꯂꯩꯔꯦ꯫ ꯁꯣ, ꯃꯣꯏ ꯑꯍꯨꯝꯁꯤ LCM ꯇꯧꯔꯀꯥꯟꯗ, ꯗꯤꯚꯥꯏꯠ ꯇꯧꯔꯕ ꯃꯇꯨꯡꯗ, ꯃꯈꯣꯏ ꯃꯈꯣꯏꯒꯤ ꯏꯐꯤꯁꯤꯌꯦꯟꯁꯤꯗꯣ ꯑꯩꯈꯣꯏꯅ ꯈꯪꯕ ꯉꯝꯒꯅꯤꯀꯣ, ꯃꯣꯏꯒꯤ ꯄꯋꯥꯔꯗꯣ ꯑꯩꯈꯣꯏ ꯄꯨꯊꯣꯛ ꯉꯝꯃꯅꯤꯀꯣ꯫ ꯁꯤꯐꯥꯎ ꯌꯥꯔꯦꯀꯣ꯫ ꯑꯗꯨ ꯑꯣꯏꯇꯥꯔꯗꯤ ꯁꯤ ꯀꯠ ꯇꯧꯔꯒꯦ꯫ ꯃꯊꯪꯗ ꯑꯩꯈꯣꯏꯅ ꯄꯨꯊꯣꯛꯀꯗꯕꯁꯤ ꯀꯩꯗꯧꯒꯗꯕ? ꯉꯁꯥꯏꯒꯤ ꯃꯣꯏꯒꯤ ꯑꯦꯐꯤꯁꯤꯌꯦꯟꯁꯤꯗꯣ ꯀꯌꯥꯝ ꯀꯜꯂꯤ ꯈꯣꯠꯇꯦ ꯑꯗꯨ ꯌꯦꯡꯉꯁꯦꯕ꯫ ꯉꯁꯥꯏ LCM ꯇꯧꯔꯣꯕ꯫ ꯀꯌꯥ LCMꯁꯦ ꯀꯅꯥ ꯀꯅꯥꯅꯣ ꯇꯧꯗꯣꯏꯁꯦ? 45ꯅꯦ, 24ꯅꯦ, 36ꯅꯦ꯫ ꯁꯤꯗꯩꯗ 2ꯅ ꯇꯧꯔꯣꯀꯣ, 2ꯅ ꯗꯤꯚꯥꯏꯠ ꯇꯧꯔꯣ꯫ 2ꯅ ꯇꯧ ꯇꯥꯔꯒꯗꯤ 2ꯁꯤꯅ ꯗꯤꯚꯥꯏꯠ ꯇꯧ ꯇꯥꯔꯒꯗꯤ ꯉꯁꯥꯏꯒꯤ 45ꯁꯤꯗꯤ ꯌꯥꯗ꯭ꯔꯦ, 45 ꯑꯗꯨꯝ ꯂꯩꯔꯦ, 12 ꯂꯩꯔꯦ, ꯑꯗꯒꯤꯗꯤ 18 ꯂꯩꯔꯦ꯫ 2ꯅ ꯑꯃꯨꯛ ꯗꯤꯚꯥꯏꯠ ꯇꯧꯔꯣ, 45ꯁꯦ ꯑꯗꯨꯝ ꯂꯩꯔꯦ, ꯌꯥꯗ꯭ꯔꯦ꯫ ꯀꯌꯥ ꯇꯥꯔꯦ? 6 ꯇꯥꯔꯦ, 9 ꯇꯥꯔꯦ꯫ ꯑꯗꯒꯤꯗꯤ 3ꯅ ꯑꯃꯨꯛ ꯇꯧꯔꯁꯤꯀꯣ꯫ 3ꯅ ꯇꯧꯕ ꯃꯇꯝꯗ ꯉꯁꯥꯏꯒꯤ 45ꯁꯤ ꯀꯌꯥ ꯇꯥꯔꯦ? 15 ꯇꯥꯔꯦ꯫ ꯑꯗꯩꯗꯤ 6ꯁꯤ 2 ꯇꯥꯔꯦ꯫ ꯑꯗꯒꯤꯗꯤ 9ꯁꯤꯅ 3 ꯇꯥꯔꯦ꯫ ꯑꯦꯒꯦꯟ 3ꯅ ꯑꯃꯨꯛ ꯆꯠꯂꯣ꯫ ꯑꯗꯨ ꯑꯣꯏ ꯇꯥꯔꯗꯤ 15ꯁꯤ 5, 2, 1꯫ ꯁꯤꯁꯤ ꯄꯨꯂꯞ ꯄꯨꯟꯁꯤꯟꯕ ꯃꯇꯝꯗ LCMꯁꯤ ꯀꯌꯥ ꯇꯥꯒꯦ ꯍꯥꯏꯕ ꯃꯇꯝꯗ 2 into 2, 3 into 3 into 5 into 2 into 1꯫ ꯁꯤ ꯀꯌꯥ ꯇꯥꯒꯦ ꯍꯥꯏꯕ ꯃꯇꯝꯗ, ꯑꯩ ꯁꯝꯖꯤꯜꯂꯒꯦꯀꯣ, ꯅꯣꯏ ꯄꯨꯔꯤꯔꯒ ꯑꯗꯨꯝ ꯌꯦꯡꯉꯣ꯫ 2 into 2, 3 into 3, 5 into 2 into 1꯫ Totally ꯀꯌꯥ ꯇꯥꯒꯦꯕꯨ 360 ꯇꯥꯔꯦ꯫ ꯁꯤꯒꯤ ꯀꯩꯅꯣꯁꯦ, ꯑꯄꯨꯟꯕꯁꯦ 360 ꯇꯥꯔꯦ ꯏꯟꯇꯨ ꯇꯧꯔꯀꯥꯟꯗ꯫ ꯑꯗꯨ ꯑꯣꯏꯇꯥꯔꯗꯤ ꯑꯩꯈꯣꯏ ꯃꯣꯏꯒꯤ LCMꯁꯤ ꯀꯌꯥ ꯇꯥꯔꯒꯦ ꯍꯥꯏꯕ ꯃꯇꯝꯗ, ꯁꯤ ꯑꯍꯨꯝꯁꯤꯒꯤ LCMꯁꯤ ꯀꯌꯥ ꯇꯥꯔꯒꯦ ꯍꯥꯏꯕ ꯃꯇꯝꯗ 360 ꯇꯥꯏꯌꯦꯕ꯫ ꯁꯤꯒꯤ 360 ꯇꯥꯏꯌꯦꯕ ꯃꯣꯏ ꯑꯍꯨꯝꯒꯤ LCMꯁꯦ ꯀꯣ꯫ ꯁꯤꯐꯥꯎ ꯅꯣꯏ ꯈꯪꯉꯤꯀꯣ꯫ LCMꯁꯦ ꯁꯤ ꯈꯪꯉꯕ ꯃꯇꯨꯡꯗꯒꯤꯗꯤ ꯀꯩꯗꯧꯔꯒꯦ ꯍꯥꯏꯕ ꯃꯇꯝꯗ ꯃꯣꯏ ꯃꯣꯏꯒꯤ ꯑꯦꯐꯤꯁꯤꯌꯦꯟꯁꯤꯁꯦ ꯑꯩꯈꯣꯏ ꯄꯨꯊꯣꯛꯅꯕ ꯍꯣꯠꯅꯔꯁꯦꯕ꯫ ꯁꯦꯀꯦꯟꯗ ꯁꯤ ꯑꯩ ꯀꯠ ꯇꯧꯔꯒꯦ꯫ ꯁꯤ ꯂꯩꯔꯦ꯫ ꯑꯗꯨ ꯑꯣꯏꯇꯥꯔꯒꯗꯤ ꯃꯣꯏ ꯃꯣꯏꯒꯤ ꯑꯦꯐꯤꯁꯤꯌꯦꯟꯁꯤꯁꯦ ꯄꯨꯊꯣꯛꯀꯦ ꯍꯥꯏ ꯇꯥꯔꯗꯤ 45ꯅ 360ꯗ ꯗꯤꯚꯥꯏꯠ ꯇꯧ ꯇꯥꯔꯒꯗꯤ ꯀꯩꯅꯣ ꯂꯩꯔꯦ, 8 ꯂꯩꯔꯦ ꯀꯣ꯫ ꯑꯩ ꯍꯦꯛꯇ ꯁꯝꯖꯤꯜꯂꯒꯦ꯫ 24ꯅ 365ꯇ, 24ꯅ 365ꯇ ꯗꯤꯚꯥꯏꯠ ꯇꯧ ꯇꯥꯔꯒꯗꯤ ꯀꯌꯥ ꯂꯩꯔꯦ? 15 ꯂꯩꯔꯦ꯫ 360ꯗ 36ꯅ ꯗꯤꯚꯥꯏꯠ ꯇꯧꯔꯗꯤ 10 ꯂꯩꯔꯦ꯫ ꯁꯣ, ꯁꯤ ꯈꯪꯉꯦ꯫ ꯑꯗꯨꯗꯨꯅ ꯃꯈꯣꯏ ꯃꯈꯣꯏꯒꯤ ꯑꯦꯐꯤꯁꯤꯌꯦꯟꯁꯤꯁꯦ ꯈꯪꯉꯕꯅꯤꯅ 8, 15, 10꯫ Aꯒꯤꯅ 8, Bꯒꯤꯅ 15, Cꯒꯤꯅ 10꯫ ꯑꯗꯨ ꯑꯣꯏꯇꯥꯔꯗꯤ ꯉꯁꯥꯏ ꯑꯩꯈꯣꯏꯅ ꯑꯍꯥꯟꯕ ꯀꯣꯏꯁꯟ ꯂꯥꯛꯈꯤꯕꯗ Bꯒ Aꯅꯦ, Bꯒ Cꯒꯗꯤ ꯇꯨꯒꯦꯗꯔ ꯃꯕꯥꯅꯤꯒꯤꯗꯤ ꯄꯨꯊꯣꯛꯑꯝꯃꯦꯕ A ꯗꯦꯁꯇ, ꯁꯤ Aꯗꯤ ꯌꯥꯎꯗꯦꯕ꯫ ꯑꯗꯨ ꯑꯣꯏꯇꯥꯔꯗꯤ ꯃꯣꯏ ꯑꯍꯨꯝꯒꯤ ꯄꯨꯊꯣꯛꯀꯦ ꯍꯥꯏ ꯇꯥꯔꯒꯗꯤ ꯀꯩꯗꯧꯒꯦꯗꯤ, ꯋꯥꯔꯛ ꯗꯟꯁꯤ ꯄꯨꯊꯣꯛꯀꯦ ꯍꯥꯏ ꯇꯥꯔꯗꯤ Aꯅꯦ, Bꯅꯦ, Cꯅꯦ ꯄꯨꯊꯣꯛꯀꯦ ꯍꯥꯏ ꯇꯥꯔꯒꯗꯤ ꯑꯩꯈꯣꯏꯅ ꯀꯩꯗꯧꯒꯗꯒꯦꯅ ꯍꯥꯏꯕ ꯃꯇꯝꯗ ꯁꯤꯗ ꯑꯗꯨꯝ ꯑꯩ ꯍꯥꯏꯔꯛꯑꯒꯦꯕ, ꯌꯦꯡꯉꯣꯕꯀꯣ꯫ ꯁꯤꯗꯩꯗ Bꯒ Cꯒ ꯁꯤ ꯐꯣꯔꯃꯨꯂꯥꯅꯤ, ꯏꯟꯇꯨ ꯉꯁꯥꯏꯒꯤ Aꯁꯤ ꯏꯟꯇꯨ ꯇꯧꯔꯣ꯫ ꯁꯤ ꯂꯩꯔꯦ꯫ ꯑꯗꯨꯗꯤ Bꯁꯦ ꯀꯌꯥꯅꯣ? 15꯫ C ꯀꯌꯥꯅꯣ? 10꯫ ꯏꯟꯇꯨ A ꯀꯌꯥꯅꯣ? 8꯫ ꯅꯣꯏ ꯈꯪꯉꯤꯀꯣ? ꯁꯤ ꯂꯣꯏꯅ ꯈꯪꯉꯅꯤ꯫ Aꯒꯤꯅ 8, Bꯒꯤꯅ 15, Cꯒꯤꯅ 10꯫ ꯑꯗꯨ ꯑꯣꯏꯇꯥꯔꯗꯤ 25 ꯏꯟꯇꯨ 8꯫ 25 ꯏꯟꯇꯨ 8 ꯀꯌꯥ ꯇꯥꯔꯦ? 200꯫ 200 ꯇꯥꯔꯦ꯫ ꯉꯁꯥꯏ ꯃꯣꯏ ꯇꯨꯒꯦꯗꯔ ꯃꯣꯏꯒꯤ ꯑꯦꯕꯤꯁꯤꯁꯦ 200 ꯇꯥꯔꯦ꯫ ꯁꯤꯒꯤ 200ꯁꯦ ꯀꯩꯗꯧꯒꯗꯒꯦꯅ ꯍꯥꯏꯕ ꯃꯇꯝꯗ ꯉꯁꯥꯏꯒꯤ ꯑꯣꯚꯔꯑꯣꯜ 360ꯗꯣ, ꯉꯁꯥꯏꯒꯤ ꯁꯤꯒꯤ 360ꯁꯤꯗꯒꯤ ꯃꯥꯏꯅꯁ ꯇꯧꯔꯣ꯫ ꯁꯤꯒꯤ 360ꯁꯤꯒ ꯀꯩꯗꯧꯒꯦ ꯍꯥꯏꯕ ꯃꯇꯝꯗ ꯁꯤꯒꯤ 360ꯁꯤꯅꯦ ꯃꯥꯏꯅꯁ ꯁꯤꯒꯤ ꯑꯈꯪꯕ 200ꯁꯤꯅ ꯃꯥꯏꯅꯁ ꯇꯧꯔꯣꯕ꯫ ꯀꯌꯥ ꯇꯥꯔꯦ? ꯑꯗꯨ ꯑꯣꯏꯇꯥꯔꯒꯗꯤ 160꯫ ꯁꯣ, ꯃꯣꯏ ꯄꯨꯝꯅꯃꯛꯀꯤ ꯉꯁꯥꯏꯒꯤ ꯏꯐꯤꯁꯤꯌꯦꯟꯁꯤ ꯄꯨꯊꯣꯔꯛꯄ ꯃꯇꯝꯗ 160 ꯇꯥꯔꯦ꯫ 160ꯁꯤꯗ ꯀꯅꯥꯅ ꯉꯁꯥꯏꯒꯤꯅꯣ, ꯀꯅꯥ ꯃꯊꯟꯇ ꯄꯨꯊꯣꯛꯑꯣ ꯍꯥꯏꯕꯅꯣ ꯍꯥꯏꯕꯅꯦ, 160꯫ ꯑꯗꯨ ꯑꯣꯏꯇꯥꯔꯗꯤ Aꯅ ꯗꯤꯚꯥꯏꯠ ꯇꯧꯊꯣꯛꯑꯣ꯫ ꯉꯁꯥꯏ Aꯁꯤ ꯀꯌꯥ ꯇꯥꯔꯦ? 8꯫ 8ꯅ ꯉꯁꯥꯏꯒꯤ ꯗꯤꯚꯥꯏꯠ ꯇꯧ ꯇꯥꯔꯒꯗꯤ 160ꯁꯤꯗ 8ꯁꯤꯅ ꯗꯤꯚꯥꯏꯠ ꯇꯧꯔꯣ, Aꯅꯦꯕ 8ꯁꯦ꯫ Aꯁꯤꯅ ꯗꯤꯚꯥꯏꯠ ꯇꯧ, 8ꯁꯤꯅ ꯗꯤꯚꯥꯏꯠ ꯇꯧ ꯇꯥꯔꯒꯗꯤ ꯀꯌꯥ ꯇꯥꯔꯦ? 20꯫ ꯁꯤꯅꯤ꯫ ꯁꯣ, 20 ꯗꯦꯖ꯫ ꯑꯟꯁꯔꯁꯤ ꯀꯅꯥ ꯆꯨꯝꯃꯤ ꯍꯥꯏꯕ ꯃꯇꯝꯗ ꯁꯤ, 20 ꯗꯦꯖ꯫ ꯁꯤꯅꯤ ꯉꯁꯥꯏꯗ ꯇꯥꯏꯝ ꯑꯦꯟ the ꯋꯥꯔꯛꯀꯤ ꯑꯩꯅ ꯍꯣꯠꯂꯤꯕꯁꯤ ꯁꯣꯔꯠ ꯐꯣꯝꯅꯤꯀꯣ꯫ ꯅꯈꯣꯏꯅ ꯀꯩꯒꯨꯝꯕ ꯒ꯭ꯌꯥꯟ ꯇꯥꯗ꯭ꯔꯒꯁꯨ ꯔꯤꯄꯤꯠ ꯌꯦꯡꯉꯨ, ꯑꯗꯨꯒ ꯀꯣꯏꯁꯟꯁꯤ ꯑꯍꯧꯕꯗꯁꯨ ꯍꯥꯞꯀꯦ, ꯑꯔꯣꯏꯕꯗꯁꯨ ꯍꯥꯞꯀꯦꯀꯣ꯫